ꯚꯥꯔꯠ ꯁꯔꯀꯥꯔꯅ ꯃꯄꯨ ꯑꯣꯏꯕ ꯇꯦꯂꯤꯀꯝꯃ꯭ꯌꯨꯅꯤꯀꯦꯁꯟꯒꯤ ꯄꯕ꯭ꯂꯤꯛ ꯀꯝꯄꯅꯤ ꯚꯥꯔꯠ ꯁꯟꯆꯥꯔ ꯅꯤꯒꯝ ꯂꯤꯃꯤꯇꯦꯗ, BSNL ꯀꯔꯃꯆꯥꯔꯤꯁꯤꯡꯒꯤ ꯌꯨꯅꯤꯌꯟ BSNLUꯒꯤ ꯁꯔꯀꯜ ꯑꯅꯤꯒꯤ ꯑꯦꯛꯁꯇꯦꯟꯗꯦꯗ ꯃꯤꯇꯤꯡ ꯑꯃ ꯉꯔꯥꯡ ꯏꯝꯐꯥꯜꯒꯤ ꯈꯨꯃꯟ ꯂꯝꯄꯥꯛꯇ ꯂꯩꯕ ꯌꯨꯊ ꯍꯣꯁꯇꯦꯜꯗ ꯄꯥꯡꯊꯣꯛꯈ꯭ꯔꯦ꯫ ꯃꯤꯇꯤꯡ ꯑꯗꯨꯗ ꯑꯁꯥꯝ, ꯑꯔꯨꯅꯥꯆꯜ ꯄ꯭ꯔꯗꯦꯁ, ꯅꯥꯒꯥꯂꯦꯟ ꯑꯃꯁꯨꯡ ꯃꯅꯤꯄꯨꯔꯒꯤ ꯗꯦꯂꯤꯒꯦꯠꯁꯤꯡꯁꯨ ꯁꯔꯨꯛ ꯌꯥꯈꯤ꯫ ꯑꯣꯄꯟ ꯁꯦꯁꯟꯗ ꯑꯅꯤꯃꯦꯁ ꯃꯤꯇ꯭ꯔꯅ ꯍꯥꯏ, ꯖꯅꯋꯥꯔꯤꯒꯤ ꯑꯍꯥꯟꯕ ꯆꯌꯣꯜꯗ ꯗꯦꯜꯂꯤꯗ BSNLꯒꯤ ꯆꯦꯌꯔꯃꯦꯟ ꯀꯝ ꯃꯦꯅꯦꯖꯤꯡ ꯗꯤꯔꯦꯛꯇꯔ ꯑꯃꯁꯨꯡ ꯗꯤꯄꯥꯔꯠꯃꯦꯟꯠ ꯑꯣꯐ ꯇꯦꯂꯤꯀꯝꯃ꯭ꯌꯨꯅꯤꯀꯦꯁꯟꯅ ꯊꯔꯗ ꯄꯦ ꯔꯤꯚꯤꯖꯟ ꯀꯃꯤꯁꯟ, PRC ꯔꯤꯀꯃꯦꯟꯗꯦꯁꯟꯁꯤꯡ ꯊꯕꯛꯇ ꯑꯣꯟꯊꯣꯛꯀꯅꯤ ꯍꯥꯏꯕꯒꯤ ꯊꯥꯖꯕ ꯄꯤꯗꯨꯅ ꯁꯍꯤ ꯇꯧꯈ꯭ꯔꯦ꯫ ꯑꯗꯨꯕꯨ ꯀꯝꯃ꯭ꯌꯨꯅꯤꯀꯦꯁꯟ ꯃꯤꯅꯤꯁꯇꯔꯅ BSNLꯒꯤ ꯁꯦꯜ ꯊꯨꯝꯒꯤ ꯈꯨꯗꯣꯡꯆꯥꯗ꯭ꯔꯤꯕ ꯍꯥꯏꯗꯨꯅ ꯊꯔꯗ PRC ꯊꯕꯛꯇ ꯑꯣꯟꯊꯣꯛꯄ ꯉꯝꯂꯣꯏ ꯍꯥꯏꯔꯤ꯫ ꯃꯁꯤꯅ ꯃꯔꯝ ꯑꯣꯏꯔꯒ BSNLꯒꯤ ꯌꯨꯅꯤꯌꯟꯁꯤꯡꯒꯤ ꯑꯣꯏꯕ ꯑꯊꯨꯕ ꯃꯤꯇꯤꯡ ꯑꯃ ꯗꯦꯜꯂꯤꯗ ꯐꯝꯒꯅꯤ ꯑꯃꯁꯨꯡ ꯑꯀꯟꯕ ꯋꯥꯔꯦꯞ ꯂꯧꯒꯅꯤ ꯍꯥꯏꯅ ꯐꯣꯡꯗꯣꯛꯈꯤ꯫ DoT का भी अप्रूवल CMD को मिला। 2018 you have formed the committee. Negotiation more than 12 or 15 times meeting. Now time has come to put the signature. इसलिए आप लोग कह रहे हैं कि दादा, you have done the agreement. No, it is you, your struggle, your unity, your fight that has created a compulsion to the government, to the DoT, to the CMD.